ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤ ꯑꯩꯈꯣꯏꯒꯤ ꯅꯨꯡꯇꯤꯒꯤ ꯄꯨꯟꯁꯤꯗ ꯌꯨꯇ꯭ꯌꯨꯕꯅ ꯑꯦꯟꯇ꯭ꯔꯤ ꯇꯧꯈꯤꯕꯗꯒꯤ ꯅꯣꯡꯉꯥꯟꯕꯗꯒꯤ ꯅꯨꯃꯤꯠ ꯇꯥꯕ ꯐꯥꯎꯕ ꯃꯤꯁꯤꯡ ꯕꯤꯖꯤ ꯑꯣꯏꯍꯜꯂꯤ꯫ ꯌꯨꯇ꯭ꯌꯨꯕ ꯍꯧꯖꯤꯛ ꯑꯩꯈꯣꯏꯒꯤ ꯄꯨꯟꯁꯤꯒꯤ ꯃꯔꯨꯑꯣꯏꯕ ꯁꯔꯨꯛ ꯑꯃꯒꯤ ꯃꯐꯝ ꯀꯟꯈ꯭ꯔꯦ꯫ ꯑꯗꯨꯕꯨ ꯑꯩꯈꯣꯏꯅ ꯅꯨꯡꯇꯤꯒꯤ ꯁꯤꯖꯤꯟꯅꯔꯤꯕ ꯌꯨꯇ꯭ꯌꯨꯕ ꯑꯁꯤ ꯃꯇꯧ ꯀꯔꯝꯅ ꯍꯧꯈꯤ ꯍꯥꯏꯕ ꯑꯗꯣꯝ ꯈꯪꯕꯤꯔꯕ꯭ꯔꯥ? ꯌꯨꯇ꯭ꯌꯨꯕ ꯋꯥꯔꯜꯒꯤ ꯈ꯭ꯋꯥꯏꯗꯒꯤ ꯄꯣꯄꯨꯂꯔ ꯚꯤꯗꯤꯑꯣ ꯁ꯭ꯇ꯭ꯔꯤꯃꯤꯡ ꯄ꯭ꯂꯦꯠꯐꯣꯔꯝꯅꯤ꯫ 2005ꯀꯤ 23 ꯑꯦꯄ꯭ꯔꯤꯜꯗ ꯌꯨꯇ꯭ꯌꯨꯕꯇ ꯑꯍꯥꯟꯕ ꯑꯣꯏꯅ ꯚꯤꯗꯤꯑꯣ ꯑꯞꯂꯣꯗ ꯇꯧꯈꯤ꯫ ꯑꯗꯨꯕꯨ ꯃꯔꯨꯞ ꯑꯍꯨꯝꯅ ꯃꯁꯤ ꯚꯤꯗꯤꯑꯣ ꯁ꯭ꯇ꯭ꯔꯤꯃꯤꯡꯒꯤꯗꯃꯛꯇ ꯅꯠꯇꯅ ꯑꯣꯟꯂꯥꯏꯟ ꯗꯦꯇꯤꯡ ꯁꯔꯚꯤꯁꯀꯤꯗꯃꯛ ꯁꯦꯝꯈꯤ꯫ ꯑꯍꯥꯟꯕ ꯑꯥꯏꯗꯤꯌꯥ ꯐ꯭ꯂꯣꯞ ꯑꯣꯏꯔꯕ ꯃꯇꯨꯡꯗ ꯃꯁꯤꯗ ꯚꯤꯗꯤꯑꯣ ꯑꯞꯂꯣꯗ ꯇꯧꯕ ꯍꯧꯈꯤ꯫ ꯉꯁꯤ ꯄ꯭ꯔꯤꯊꯤꯕꯤ ꯄꯨꯝꯕꯒꯤ ꯃꯤꯑꯣꯏ ꯀ꯭ꯔꯣꯔ 229 ꯌꯨꯇ꯭ꯌꯨꯕ ꯁꯤꯖꯤꯟꯅꯔꯤ꯫ ꯑꯗꯨꯒ USꯀꯤ ꯄ꯭ꯂꯦꯠꯐꯣꯔꯝ ꯑꯁꯤꯒꯤ ꯑꯃꯦꯔꯤꯀꯥꯗꯒꯤ ꯍꯦꯟꯅ ꯚꯥꯔꯠꯇ ꯌꯨꯖꯔ ꯂꯩ꯫ ꯌꯨꯇ꯭ꯌꯨꯕꯀꯤ ꯑꯍꯥꯟꯕ ꯚꯤꯗꯤꯑꯣ ꯑꯞꯂꯣꯗ ꯇꯧꯈꯤꯕ ꯆꯍꯤ 18 ꯁꯨꯈ꯭ꯔꯦ꯫ ꯉꯁꯤ ꯚꯤꯗꯤꯑꯣ ꯑꯁꯤꯗ ꯌꯨꯇ꯭ꯌꯨꯕ ꯀꯔꯝꯅ ꯁꯦꯝꯈꯤ ꯑꯃꯗꯤ ꯌꯨꯇ꯭ꯌꯨꯕꯀ ꯃꯔꯤ ꯂꯩꯅꯕ ꯏꯟꯇꯔꯦꯁꯇꯤꯡ ꯑꯣꯏꯕ ꯐꯦꯛꯁꯤꯡ ꯈꯪꯍꯟꯖꯒꯦ꯫ ꯀꯔꯝꯅ ꯌꯨꯇ꯭ꯌꯨꯕ ꯍꯧꯈꯤ? 2004ꯒꯤ ꯋꯥꯔꯤꯅꯤ꯫ ꯑꯣꯟꯂꯥꯏꯟ ꯄꯦꯃꯦꯟꯠ ꯁꯤꯁꯇꯦꯝ ꯄꯦꯄꯥꯜꯗ ꯊꯕꯛ ꯇꯧꯔꯨꯔꯕ ꯃꯔꯨꯞ ꯑꯍꯨꯝ, ꯆꯦꯗ ꯍꯔꯂꯤ, ꯁ꯭ꯇꯤꯚ ꯆꯦꯟ, ꯖꯥꯚꯦꯗ ꯀꯔꯤꯝ, ꯁꯦꯟ ꯐ꯭ꯔꯥꯟꯁꯤꯁꯀꯣꯒꯤ ꯗꯤꯅꯔ ꯄꯥꯔꯇꯤ ꯑꯃꯗ ꯊꯦꯡꯅꯈꯤ꯫ ꯃꯈꯣꯏ ꯑꯍꯨꯝꯅ ꯑꯣꯟꯂꯥꯏꯟ ꯗꯦꯇꯤꯡ ꯁꯔꯚꯤꯁ ꯑꯃ ꯍꯧꯅꯅꯕ ꯄ꯭ꯂꯥꯟ ꯁꯦꯝꯈꯤ꯫ 2005ꯀꯤ ꯚꯦꯂꯦꯟꯇꯥꯏꯟꯁ ꯗꯦ, 14 ꯐꯦꯕ꯭ꯔꯨꯋꯥꯔꯤꯗ ꯗꯣꯃꯦꯟ youtube.com launch ꯇꯧꯈꯤ꯫ ꯃꯁꯤꯒꯤ ꯑꯍꯥꯟꯕ ꯑꯣꯐꯤꯁ ꯒꯦꯔꯦꯖ ꯑꯃꯗ ꯑꯣꯏꯈꯤ꯫ ꯗꯦꯇꯤꯡ ꯁꯔꯚꯤꯁ ꯐꯦꯜ ꯑꯣꯏꯕꯗꯒꯤ ꯚꯤꯗꯤꯑꯣ ꯁ꯭ꯇ꯭ꯔꯤꯃꯤꯡ ꯄ꯭ꯂꯦꯠꯐꯣꯔꯝ ꯑꯣꯟꯈꯤ꯫ ꯃꯤꯁꯤꯡ ꯄ꯭ꯂꯦꯠꯐꯣꯔꯝ ꯑꯁꯤꯗ ꯃꯈꯣꯏꯒꯤ ꯚꯤꯗꯤꯑꯣ ꯑꯞꯂꯣꯗ ꯇꯧꯗꯨꯅ ꯃꯈꯣꯏꯒꯤ ꯑꯄꯥꯝꯕ ꯂꯥꯏꯐ ꯄꯥꯔꯠꯅꯔ ꯈꯟꯕ ꯃꯔꯨꯞ ꯑꯍꯨꯝ ꯑꯁꯤꯅ ꯄꯥꯝꯂꯝꯃꯤ꯫ ꯃꯇꯝ ꯍꯧꯈꯤꯔꯝꯃꯤ, ꯑꯗꯨꯕꯨ ꯃꯁꯤꯗ ꯀꯅꯥ ꯑꯃꯠꯇꯅ ꯚꯤꯗꯤꯑꯣ ꯑꯞꯂꯣꯗ ꯇꯧꯅꯔꯝꯗꯦ꯫ ꯑꯥꯏꯗꯤꯌꯥ ꯐꯦꯜ ꯑꯣꯏꯔꯕ ꯃꯇꯨꯡꯗ ꯐꯥꯎꯟꯗꯔ ꯑꯍꯨꯝ ꯑꯁꯤꯒꯤ ꯃꯅꯨꯡꯗ ꯖꯥꯚꯦꯗ ꯀꯔꯤꯝꯅ 23 ꯑꯦꯄ꯭ꯔꯤꯜ 2005ꯇ ꯃꯍꯥꯛꯀꯤ ꯑꯍꯥꯟꯕ ꯚꯤꯗꯤꯑꯣ ꯑꯞꯂꯣꯗ ꯇꯧꯈꯤ꯫ ꯚꯤꯗꯤꯑꯣ ꯑꯁꯤꯒꯤ title "Me at the Zoo" ꯏꯔꯝꯃꯤ꯫ 18 ꯁꯦꯀꯦꯟꯒꯤ ꯚꯤꯗꯤꯑꯣ ꯑꯁꯤꯗ ꯖꯥꯚꯦꯗ ꯀꯔꯤꯝ ꯁꯦꯟ ꯗꯤꯌꯦꯒꯣ ꯖꯨꯗ ꯁꯥꯃꯨꯁꯤꯡꯗ ꯋꯥꯔꯤ ꯁꯥꯟꯅꯕ ꯎꯔꯝꯃꯤ꯫ ꯁꯦꯞꯇꯦꯝꯕꯔ 2005 ꯐꯥꯎꯕ ꯌꯨꯇ꯭ꯌꯨꯕꯀꯤ ꯑꯍꯥꯟꯕ ꯚꯤꯗꯤꯑꯣ ꯑꯁꯤꯒꯤ ꯂꯥꯈ 10ꯗꯒꯤ ꯍꯦꯟꯕ ꯚ꯭ꯌꯨꯁ ꯂꯥꯛꯂꯝꯃꯤ꯫ ꯉꯁꯤ ꯚꯤꯗꯤꯑꯣ ꯑꯗꯨꯗ ꯀ꯭ꯔꯣꯔ 26 ꯚ꯭ꯌꯨꯁ ꯑꯃꯗꯤ ꯀ꯭ꯔꯣꯔ 1.3 ꯂꯥꯏꯛꯁ ꯇꯧꯅꯈ꯭ꯔꯦ꯫ ꯖꯥꯚꯦꯗꯅ ꯇ꯭ꯔꯥꯌꯦꯜꯒꯤꯗꯃꯛ ꯆꯦꯅꯦꯜ ꯑꯃ ꯁꯦꯝꯂꯝꯃꯤ꯫ ꯆꯦꯅꯦꯜ ꯑꯁꯤꯗ ꯆꯍꯤ 18 ꯐꯥꯎꯕꯗ ꯁꯨꯞꯅꯒꯤ "Me at the Zoo" video ꯑꯁꯤꯃꯈꯛ load ꯇꯧꯈꯤ꯫ ꯃꯁꯤꯗꯒꯤ ꯌꯨꯇ꯭ꯌꯨꯕ ꯗꯦꯇꯤꯡ ꯁꯥꯏꯠꯇꯒꯤ ꯚꯤꯗꯤꯑꯣ ꯄ꯭ꯂꯦꯠꯐꯣꯔꯝ ꯑꯣꯟꯈꯤ꯫ ꯆꯍꯤ ꯑꯃꯒꯤ ꯃꯅꯨꯡꯗ ꯐꯥꯁꯇꯦꯁ ꯒ꯭ꯔꯣꯌꯤꯡ ꯁꯥꯏꯠ ꯑꯣꯏꯈꯤ꯫ ꯍꯧꯔꯛꯄꯒꯤ ꯒ꯭ꯔꯣꯊ ꯎꯈꯤꯕꯗ ꯄꯦꯄꯥꯜꯒꯤ CFO ꯔꯣꯏꯂꯣꯐ ꯕꯣꯊꯥꯅꯁꯨ ꯃꯁꯤꯗ ꯄꯩꯁꯥ ꯏꯟꯚꯦꯁ ꯇꯧꯈꯤ꯫ ꯃꯁꯤꯗꯒꯤ ꯌꯨꯇ꯭ꯌꯨꯕꯇ ꯃꯈꯥ ꯇꯥꯅ ꯏꯟꯚꯦꯁꯇꯔꯁ ꯐꯪꯕ ꯍꯧꯈꯤ꯫ ꯂꯣꯟꯆ ꯇꯧꯈꯤꯕ ꯁꯨꯞꯅꯒꯤ ꯊꯥ ꯑꯃꯒꯤ ꯃꯇꯨꯡꯗ ꯃꯦ 2005 ꯐꯥꯎꯕ youtube.comꯗ ꯅꯨꯡꯇꯤꯒꯤ 30,000ꯗꯒꯤ ꯍꯦꯟꯕ ꯌꯨꯖꯔꯁ ꯂꯥꯛꯅꯈꯤ꯫ ꯊꯥ 6ꯇ ꯃꯁꯤ 20 ꯂꯥꯈ ꯌꯨꯖꯔꯁ ꯐꯥꯎꯕ ꯌꯧꯈꯤ꯫ 2006ꯇ ꯌꯨꯇ꯭ꯌꯨꯕ ꯐꯥꯁꯇꯦꯁ ꯒ꯭ꯔꯣꯌꯤꯡ ꯁꯥꯏꯠ ꯑꯣꯏꯈꯤ꯫ 2006 ꯐꯥꯎꯕ ꯆꯍꯤ ꯑꯃꯈꯛꯇꯗ ꯌꯨꯇ꯭ꯌꯨꯕꯇ 25 ꯃꯤꯂꯤꯌꯟ ꯚꯤꯗꯤꯑꯣ ꯑꯞꯂꯣꯗ ꯇꯧꯅꯈꯤ꯫ ꯅꯨꯡꯇꯤꯒꯤ ꯃꯁꯤꯗ ꯚꯤꯗꯤꯑꯣ 20,000 ꯑꯞꯂꯣꯗ ꯇꯧꯅꯈꯤ, ꯑꯗꯨꯒ ꯅꯨꯃꯤꯠ ꯈꯨꯗꯤꯡꯒꯤ 100 ꯃꯤꯂꯤꯌꯟ ꯚꯤꯗꯤꯑꯣ ꯚ꯭ꯌꯨꯁ ꯐꯪꯈꯤ꯫ ꯑꯒꯁ 2006ꯇꯒꯤ ꯆꯦꯅꯦꯜ ꯑꯃꯗꯤ ꯀꯝꯄꯅꯤꯁꯤꯡ ꯐꯥꯁꯇꯦꯁ ꯒ꯭ꯔꯣꯌꯤꯡ ꯁꯥꯏꯠꯀꯤ ꯚꯤꯗꯤꯑꯣꯗ ꯑꯦꯗ ꯍꯥꯞꯇꯨꯅ ꯄ꯭ꯔꯃꯣꯁꯟ ꯇꯧꯕ ꯍꯧꯅꯈꯤ꯫ ꯃꯁꯤꯗ ꯌꯨꯇ꯭ꯌꯨꯕꯀꯤ ꯐꯣꯔꯃꯔ CEO ꯆꯦꯗ ꯍꯔꯂꯤꯅ ꯑꯦꯗ ꯁꯤꯁꯇꯦꯝꯒꯤ ꯀ꯭ꯔꯤꯇꯤꯁꯥꯏꯖ ꯇꯧꯗꯨꯅ ꯍꯥꯏꯔꯝꯃꯤ, ꯐꯤꯆꯔ ꯑꯁꯤ ꯌꯨꯖꯔ ꯐ꯭ꯔꯦꯟꯂꯤ ꯑꯣꯏꯗꯦ꯫ ꯃꯁꯤꯒꯤ ꯃꯇꯥꯏꯗ ꯑꯥꯔꯅꯤꯡꯒꯤꯗꯃꯛ ꯑꯒꯁ 2007ꯗꯒꯤ ꯚꯤꯗꯤꯑꯣꯒꯤ ꯃꯔꯛꯇ ꯑꯦꯗ ꯎꯠꯄ ꯍꯧꯈꯤ꯫ ꯃꯁꯤꯗꯒꯤ 9 ꯑꯣꯛꯇꯣꯕꯔ 2006ꯇ ꯒꯨꯒꯜꯅ ꯗꯣꯂꯔ 1.65 ꯕꯤꯂꯤꯌꯟ, ꯍꯥꯏꯕꯗꯤ 13,000 ꯀ꯭ꯔꯣꯔꯗ ꯌꯨꯇ꯭ꯌꯨꯕꯄꯨ ꯂꯩꯈꯤ꯫ ꯌꯨꯇ꯭ꯌꯨꯕꯀꯤ ꯚꯤꯗꯤꯑꯣ ꯄꯨꯝꯕ ꯌꯦꯡꯕꯗ ꯆꯍꯤ 57 ꯆꯪꯒꯅꯤ꯫ ꯌꯨꯇ꯭ꯌꯨꯕꯇ 7 ꯕꯤꯂꯤꯌꯟ, ꯍꯥꯏꯕꯗꯤ 700 ꯀ꯭ꯔꯣꯔ ꯚꯤꯗꯤꯑꯣ ꯑꯞꯂꯣꯗ ꯇꯧꯈ꯭ꯔꯦ꯫ ꯌꯨꯇ꯭ꯌꯨꯕ ꯚꯤꯗꯤꯑꯣꯒꯤ ꯑꯦꯚꯔꯦꯖ ꯂꯦꯟꯊ 4 ꯃꯤꯅꯠ 20 ꯁꯦꯀꯦꯟꯅꯤ꯫ ꯀꯔꯤꯒꯨꯝꯕ ꯀꯟꯇꯤꯅ꯭ꯌꯨ ꯌꯨꯇ꯭ꯌꯨꯕꯀꯤ ꯚꯤꯗꯤꯑꯣꯁꯤꯡ ꯑꯁꯤ ꯂꯣꯏꯕ ꯐꯥꯎꯕ ꯌꯦꯡꯕꯗ ꯆꯍꯤ 57 ꯆꯪꯒꯅꯤ꯫ ꯌꯨꯇ꯭ꯌꯨꯕ ꯆꯤꯟ, ꯏꯔꯥꯟ, ꯅꯣꯔꯊ ꯀꯣꯔꯤꯌꯥ ꯌꯥꯎꯅ ꯂꯩꯕꯥꯛ 23ꯗ ꯕꯦꯟ ꯇꯧꯔꯤ꯫ ꯌꯨꯇ꯭ꯌꯨꯕ ꯑꯦꯗꯇꯒꯤ ꯀꯟꯅꯅꯕ 2022 ꯐꯥꯎꯕ ꯃꯤꯑꯣꯏ ꯃꯤꯂꯤꯌꯟ 20ꯅ ꯑꯦꯗ ꯐ꯭ꯔꯤ ꯄꯦꯗ ꯁꯕꯁꯀ꯭ꯔꯤꯞꯁꯟ ꯂꯧꯅꯈꯤ꯫ ꯚꯥꯔꯠ ꯈ꯭ꯋꯥꯏꯗꯒꯤ ꯌꯥꯝꯅ ꯌꯨꯇ꯭ꯌꯨꯕ ꯌꯨꯖꯔ ꯂꯩ꯫ ꯍꯧꯖꯤꯛ ꯐꯥꯎꯕꯒꯤ ꯚꯥꯔꯠꯇ 46 ꯀ꯭ꯔꯣꯔ ꯌꯨꯖꯔ ꯂꯩ꯫ USꯇ 24 ꯀ꯭ꯔꯣꯔ, ꯕ꯭ꯔꯥꯖꯤꯜꯗ 14 ꯀ꯭ꯔꯣꯔ, ꯏꯟꯗꯣꯅꯦꯁꯤꯌꯥꯗ 13 ꯀ꯭ꯔꯣꯔ ꯑꯃꯗꯤ ꯃꯦꯛꯁꯤꯀꯣꯗ 8 ꯀ꯭ꯔꯣꯔ ꯌꯨꯖꯔ ꯂꯩ꯫ 2021ꯗ ꯏꯟꯗꯤꯌꯟꯁꯤꯡꯅ ꯌꯨꯇ꯭ꯌꯨꯕꯇꯒꯤ 10,000 ꯀ꯭ꯔꯣꯔ ꯑꯥꯔꯅꯤꯡ ꯇꯧꯈꯤ꯫ ꯑꯣꯛꯁꯐꯣꯔꯗ ꯏꯀꯣꯅꯣꯃꯤꯛꯁꯀꯤ ꯔꯤꯄꯣꯔꯠꯀꯤ ꯃꯇꯨꯡ ꯏꯟꯅ 2021ꯗ ꯏꯟꯗꯤꯌꯟ ꯌꯨꯇ꯭ꯌꯨꯕꯔꯁꯅ GDPꯗ ꯂꯨꯄꯥ ꯀ꯭ꯔꯣꯔ 10,000 ꯀꯟꯇ꯭ꯔꯤꯕ꯭ꯌꯨꯠ ꯇꯧꯈꯤ꯫ ꯔꯤꯄꯣꯔꯠꯀꯤ ꯃꯇꯨꯡ ꯏꯟꯅ ꯌꯨꯇ꯭ꯌꯨꯕꯔꯁꯤꯡ ꯑꯁꯤꯅ ꯐꯨꯜ ꯇꯥꯏꯝ ꯖꯣꯕ 7,50,000ꯒ ꯃꯥꯟꯅꯅ ꯑꯥꯔꯅꯤꯡ ꯇꯧꯈꯤ꯫ ꯌꯨꯇ꯭ꯌꯨꯕꯀꯤ ꯔꯦꯀꯣꯔꯗ꯫ ꯕꯦꯕꯤ ꯁꯥꯔꯛ ꯁꯣꯡ ꯌꯨꯇ꯭ꯌꯨꯕꯀꯤ ꯑꯍꯥꯟꯕ ꯏꯁꯩꯅꯤ꯫ ꯃꯁꯤ ꯍꯧꯖꯤꯛ ꯐꯥꯎꯕꯗ 12 ꯕꯤꯂꯤꯌꯟ, ꯍꯥꯏꯕꯗꯤ 120 ꯀ꯭ꯔꯣꯔ ꯚ꯭ꯌꯨꯁ ꯐꯪꯈ꯭ꯔꯦ꯫ ꯃꯁꯤ ꯌꯨꯇ꯭ꯌꯨꯕꯀꯤ ꯈ꯭ꯋꯥꯏꯗꯒꯤ ꯌꯥꯝꯅ ꯌꯦꯡꯅꯕ ꯚꯤꯗꯤꯑꯣꯅꯤ꯫ 2020ꯗ ꯁꯦꯝꯈꯤꯕ ꯔꯦꯀꯣꯔꯗ ꯑꯁꯤ ꯉꯁꯤꯁꯨ ꯑꯗꯨꯃꯛ ꯂꯩꯔꯤ꯫ ꯃꯁꯤ ꯑꯉꯥꯡꯁꯤꯡꯒꯤ ꯏꯁꯩꯅꯤ꯫ ꯃꯁꯤꯗ ꯁꯥꯎꯊ ꯀꯣꯔꯤꯌꯟ ꯏꯟꯇꯔꯇꯦꯟꯃꯦꯟꯠ ꯀꯝꯄꯅꯤꯒꯤ ꯄꯤꯡꯛꯐꯣꯡ ꯆꯦꯅꯦꯜꯅ ꯑꯞꯂꯣꯗ ꯇꯧꯈꯤ꯫ 2012ꯇ ꯌꯨꯇ꯭ꯌꯨꯕꯇ ꯑꯞꯂꯣꯗ ꯇꯧꯈꯤꯕ ꯒꯪꯒꯅꯝ ꯁ꯭ꯇꯥꯏꯜ ꯁꯣꯡ 1 ꯕꯤꯂꯤꯌꯟ ꯚ꯭ꯌꯨꯁ ꯂꯥꯛꯈꯤꯕ ꯑꯍꯥꯟꯕ ꯃ꯭ꯌꯨꯖꯤꯛ ꯚꯤꯗꯤꯑꯣ ꯑꯣꯏꯔꯝꯃꯤ꯫ ꯚꯥꯔꯠꯀꯤ ꯇꯤ ꯁꯤꯔꯤꯁ ꯋꯥꯔꯜꯗꯒꯤ ꯈ꯭ꯋꯥꯏꯗꯒꯤ ꯌꯥꯝꯅ ꯁꯕꯁꯀ꯭ꯔꯤꯞꯁꯟ ꯇꯧꯕ ꯌꯨꯇ꯭ꯌꯨꯕ ꯆꯦꯅꯦꯜꯅꯤ꯫ ꯆꯦꯅꯦꯜ ꯑꯁꯤꯒꯤ 240 ꯃꯤꯂꯤꯌꯟ ꯁꯕꯁꯀ꯭ꯔꯥꯏꯕꯔꯁ ꯂꯩ꯫ ꯈ꯭ꯋꯥꯏꯗꯒꯤ ꯁꯕꯁꯀ꯭ꯔꯤꯞꯁꯟ ꯌꯥꯝꯕ ꯌꯨꯇ꯭ꯌꯨꯕ ꯆꯦꯅꯦꯜꯁꯤꯡ: ꯑꯍꯥꯟꯕꯗ ꯇꯤ ꯁꯤꯔꯤꯁ, 24 ꯀ꯭ꯔꯣꯔ ꯁꯕꯁꯀ꯭ꯔꯤꯞꯁꯟ ꯂꯩ꯫ ꯑꯅꯤꯁꯨꯕꯗ ꯌꯨꯇ꯭ꯌꯨꯕ ꯃꯨꯚꯤ, ꯃꯁꯤꯒꯤ 16.5 ꯀ꯭ꯔꯣꯔ ꯁꯕꯁꯀ꯭ꯔꯤꯞꯁꯟ ꯂꯩ꯫ ꯑꯍꯨꯝꯁꯨꯕꯗ ꯀꯣꯀꯣꯃꯦꯂꯟ, 15.8 ꯀ꯭ꯔꯣꯔ ꯁꯕꯁꯀ꯭ꯔꯤꯞꯁꯟ, ꯁꯦꯠ ꯏꯟꯗꯤꯌꯥ ꯁꯣꯅꯤ, 15.5 ꯀ꯭ꯔꯣꯔ ꯁꯕꯁꯀ꯭ꯔꯤꯞꯁꯟ, ꯑꯃꯗꯤ ꯃꯤꯁꯇꯔ ꯕꯤꯁꯅꯤ, ꯃꯁꯤꯒꯤ 14.7 ꯀ꯭ꯔꯣꯔ ꯁꯕꯁꯀ꯭ꯔꯤꯞꯁꯟ ꯂꯩ꯫ 2021ꯗ ꯗꯤꯁꯂꯥꯏꯛ ꯕꯇꯟ ꯂꯧꯊꯣꯛꯈꯤ꯫ ꯅꯕꯦꯝꯕꯔ 2021ꯗꯒꯤ ꯌꯨꯇ꯭ꯌꯨꯕꯅ ꯚꯤꯗꯤꯑꯣꯁꯤꯡꯗꯒꯤ ꯗꯤꯁꯂꯥꯏꯛ ꯀꯥꯎꯟꯇꯤꯡ ꯄꯕ꯭ꯂꯤꯛ ꯗꯤꯁꯄ꯭ꯂꯦ ꯊꯤꯡꯖꯤꯟꯈꯤ, ꯃꯔꯝꯗꯤ ꯃꯁꯤ ꯁꯥꯏꯕꯔ ꯍꯔꯥꯁꯃꯦꯟꯠꯀꯤꯗꯃꯛ ꯑꯃꯗꯤ ꯀꯅꯥꯒꯨꯝꯕ ꯑꯃꯕꯨ ꯇꯥꯔꯒꯦꯠ ꯇꯧꯅꯅꯕꯗ ꯁꯤꯖꯤꯟꯅꯔꯝꯃꯤ꯫ 2018 ꯐꯥꯎꯕ ꯖꯁꯇꯤꯟ ꯕꯤꯕꯔꯒꯤ ꯏꯁꯩ ꯕꯦꯕꯤ ꯌꯨꯇ꯭ꯌꯨꯕꯀꯤ ꯈ꯭ꯋꯥꯏꯗꯒꯤ ꯌꯥꯝꯅ ꯗꯤꯁꯂꯥꯏꯛ ꯇꯧꯅꯕ ꯚꯤꯗꯤꯑꯣ ꯑꯣꯏꯔꯝꯃꯤ꯫ ꯏꯁꯩ ꯑꯁꯤꯗ 10 ꯃꯤꯂꯤꯌꯟ ꯊꯝꯁ ꯗꯥꯎꯟ ꯇꯧꯅꯈꯤ꯫ 2018ꯗ ꯃꯁꯤ ꯈ꯭ꯋꯥꯏꯗꯒꯤ ꯌꯥꯝꯅ ꯗꯤꯁꯂꯥꯏꯛ ꯚꯤꯗꯤꯑꯣꯒꯤ ꯔꯦꯀꯣꯔꯗ ꯌꯨꯇ꯭ꯌꯨꯕ ꯔꯤꯋꯥꯏꯟ 2018ꯅ ꯕ꯭ꯔꯦꯛ ꯇꯧꯈꯤ꯫ ꯃꯁꯤꯗ 19 ꯃꯤꯂꯤꯌꯟ ꯃꯤꯁꯤꯡꯅ ꯗꯤꯁꯂꯥꯏꯛ ꯇꯧꯅꯈꯤ, ꯑꯗꯨꯕꯨ ꯍꯧꯖꯤꯛ ꯗꯤꯁꯂꯥꯏꯛ ꯀꯥꯎꯟꯇꯤꯡ ꯗꯤꯁꯄ꯭ꯂꯦ ꯂꯧꯊꯣꯛꯈ꯭ꯔꯦ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫